ꯀꯨꯀꯤ ꯇ꯭ꯔꯥꯏꯕꯁꯤꯡ ꯆꯤꯟ ꯁ꯭ꯇꯦꯠ ꯑꯣꯐ ꯃꯅꯤꯄꯨꯔꯗꯒꯤ ꯍꯧꯔꯛꯈꯤꯕꯅꯤ ꯍꯥꯏꯅ ꯗ꯭ꯔꯥꯐ ꯚꯤꯖꯟ 2047ꯗ ꯆꯤꯐ ꯃꯤꯅꯤꯁꯇꯔꯅ ꯌꯥꯎꯔꯝꯕ ꯊꯦꯡꯅꯕꯗꯒꯤ ꯅꯣꯔꯊ ꯏꯁꯇꯔꯟ ꯀꯥꯎꯟꯁꯤꯜꯗ ꯗꯣꯀꯨꯃꯦꯟꯠꯁꯤꯡ ꯋꯤꯊꯗ꯭ꯔꯣ ꯇꯧꯍꯟꯈ꯭ꯔꯦ꯫ ꯋꯥꯐꯝ ꯑꯁꯤ ꯆꯤꯐ ꯃꯤꯅꯤꯁꯇꯔꯅ ꯍꯧꯈꯤꯕ ꯊꯥꯡꯖ ꯅꯨꯃꯤꯠꯇ ꯁꯣꯁꯤꯌꯦꯜ ꯃꯦꯗꯤꯌꯥꯗ ꯈꯪꯍꯜꯂꯛꯈꯤꯕꯅꯤ꯫ ꯃꯍꯥꯛꯅ ꯃꯈꯥ ꯇꯥꯅ ꯍꯥꯏ, ꯍꯥꯏꯔꯤꯕ ꯑꯔꯥꯟꯕ ꯋꯥꯐꯝ ꯑꯗꯨ NEC vision plan 2047ꯒꯤ ꯆꯦꯞꯇꯔ 3ꯗ Art, Culture and Natural Heritage ꯍꯥꯏꯅ ꯃꯃꯤꯡ ꯊꯣꯟꯕ ꯆꯦꯞꯇꯔ ꯑꯗꯨꯗ ꯌꯥꯎꯔꯝꯕ ꯊꯦꯡꯅꯔꯛꯈꯤꯕꯅꯤ꯫ ꯍꯥꯏꯔꯤꯕ ꯆꯦꯞꯇꯔ ꯑꯗꯨꯗ Migration of Ethnic Tribes in the North Eastern Region ꯍꯥꯏꯕ ꯍꯤꯔꯝꯗ ꯃꯆꯥ ꯈꯥꯏꯅ ꯈꯪꯍꯟꯅꯕ ꯏꯕꯗ ꯀꯨꯀꯤ ꯆꯤꯟꯁꯤꯡ ꯆꯤꯟ ꯁ꯭ꯇꯦꯠ ꯑꯣꯐ ꯃꯅꯤꯄꯨꯔꯗꯒꯤ ꯍꯧꯔꯛꯈꯤꯕꯅꯤ ꯍꯥꯏꯅ ꯏꯔꯝꯈꯤꯕꯅꯤ꯫ ꯆꯤꯟ ꯁ꯭ꯇꯦꯠ ꯍꯥꯏꯕ ꯑꯁꯤ ꯃ꯭ꯌꯥꯟꯃꯥꯔ ꯑꯃꯗꯤ ꯃꯅꯤꯄꯨꯔ ꯑꯅꯤꯒꯤ ꯂꯣꯟꯅꯕꯗ ꯂꯩꯕꯅꯤ꯫ ꯍꯥꯏꯔꯤꯕ ꯃꯐꯝ ꯑꯁꯤꯗꯒꯤ ꯑꯦꯟꯇꯤ ꯖꯨꯟꯇꯥ ꯐꯣꯔꯁꯀ ꯃ꯭ꯌꯥꯟꯃꯥꯔ ꯒꯚꯔꯟꯃꯦꯟꯠꯀ ꯂꯥꯟ ꯁꯣꯛꯅꯕꯗ ꯃꯤꯑꯣꯏ 10,000 ꯍꯦꯟꯕꯅ ꯂꯥꯟꯖꯦꯟꯅꯗꯨꯅ ꯌꯨꯝꯂꯣꯟꯅꯔꯤꯕ ꯂꯩꯕꯥꯛꯇ ꯆꯪꯖꯐꯝ ꯂꯧꯗꯨꯅ ꯂꯩꯅꯈꯤꯕꯅꯤ ꯍꯥꯏꯔꯤ꯫ Manipur Department of Information and Public Relation, DIPRꯅꯁꯨ ꯏꯁꯨ ꯑꯁꯤꯒꯤ ꯃꯇꯥꯡꯗ NECꯅ ꯆꯤꯐ ꯃꯤꯅꯤꯁꯇꯔꯒꯤ ꯑꯃꯗꯤ ꯑꯇꯣꯞꯄ ꯃꯔꯤ ꯂꯩꯅꯕꯁꯤꯡꯒꯤ ꯑꯄꯤꯜꯒꯤ ꯃꯇꯨꯡ ꯏꯟꯅ ꯋꯤꯊꯗ꯭ꯔꯣ ꯇꯧꯈꯤꯕꯅꯤ ꯍꯥꯏꯅ ꯈꯪꯍꯜꯂꯛꯈꯤ ꯑꯃꯗꯤ ꯑꯔꯥꯟꯕ ꯏꯟꯐꯣꯔꯃꯦꯁꯟꯁꯤꯡ ꯀꯔꯦꯛꯁꯟ ꯇꯧꯕ ꯃꯊꯧ ꯇꯥꯏ ꯍꯥꯏꯅ ꯐꯣꯡꯗꯣꯔꯛꯂꯤ꯫ ꯁ꯭ꯇꯦꯠ ꯑꯣꯐ ꯃꯅꯤꯄꯨꯔꯗꯒꯤ ꯍꯧꯔꯛꯈꯤꯕꯅꯤ ꯍꯥꯏꯅ ꯗ꯭ꯔꯥꯐ ꯚꯤꯖꯟ 2047ꯗ ꯆꯤꯐ ꯃꯤꯅꯤꯁꯇꯔꯅ ꯌꯥꯎꯔꯝꯕ ꯊꯦꯡꯅꯕꯗꯒꯤ ꯅꯣꯔꯊ ꯏꯁꯇꯔꯟ ꯀꯥꯎꯟꯁꯤꯜꯗ ꯗꯣꯀꯨꯃꯦꯟꯠꯁꯤꯡ ꯋꯤꯊꯗ꯭ꯔꯣ ꯇꯧꯍꯟꯈ꯭ꯔꯦ꯫ ꯋꯥꯐꯝ ꯑꯁꯤ ꯆꯤꯐ ꯃꯤꯅꯤꯁꯇꯔꯅ ꯍꯧꯈꯤꯕ ꯊꯥꯡꯖ ꯅꯨꯃꯤꯠꯇ ꯁꯣꯁꯤꯌꯦꯜ ꯃꯦꯗꯤꯌꯥꯗ ꯈꯪꯍꯜꯂꯛꯈꯤꯕꯅꯤ꯫ ꯃꯍꯥꯛꯅ ꯃꯈꯥ ꯇꯥꯅ ꯍꯥꯏ, ꯍꯥꯏꯔꯤꯕ ꯑꯔꯥꯟꯕ ꯋꯥꯐꯝ ꯑꯗꯨ NEC vision plan 2047ꯒꯤ ꯆꯦꯞꯇꯔ 3ꯗ Art, Culture and Natural Heritage ꯍꯥꯏꯅ ꯃꯃꯤꯡ ꯊꯣꯟꯕ ꯆꯦꯞꯇꯔ ꯑꯗꯨꯗ ꯌꯥꯎꯔꯝꯕ ꯊꯦꯡꯅꯔꯛꯈꯤꯕꯅꯤ꯫ ꯍꯥꯏꯔꯤꯕ ꯆꯦꯞꯇꯔ ꯑꯗꯨꯗ Migration of Ethnic Tribes in the North Eastern Region ꯍꯥꯏꯕ ꯍꯤꯔꯝꯗ ꯃꯆꯥ ꯈꯥꯏꯅ ꯈꯪꯍꯟꯅꯕ ꯏꯕꯗ ꯀꯨꯀꯤ ꯆꯤꯟꯁꯤꯡ ꯆꯤꯟ ꯁ꯭ꯇꯦꯠ ꯑꯣꯐ ꯃꯅꯤꯄꯨꯔꯗꯒꯤ ꯍꯧꯔꯛꯈꯤꯕꯅꯤ ꯍꯥꯏꯅ ꯏꯔꯝꯈꯤꯕꯅꯤ꯫ ꯆꯤꯟ ꯁ꯭ꯇꯦꯠ ꯍꯥꯏꯕ ꯑꯁꯤ ꯃ꯭ꯌꯥꯟꯃꯥꯔ ꯑꯃꯗꯤ ꯃꯅꯤꯄꯨꯔ ꯑꯅꯤꯒꯤ ꯂꯣꯟꯅꯕꯗ ꯂꯩꯕꯅꯤ꯫ ꯍꯥꯏꯔꯤꯕ ꯃꯐꯝ ꯑꯁꯤꯗꯒꯤ ꯑꯦꯟꯇꯤ ꯖꯨꯟꯇꯥ ꯐꯣꯔꯁꯀ ꯃ꯭ꯌꯥꯟꯃꯥꯔ ꯒꯚꯔꯟꯃꯦꯟꯠꯀ ꯂꯥꯟ ꯁꯣꯛꯅꯕꯗ ꯃꯤꯑꯣꯏ 10,000 ꯍꯦꯟꯕꯅ ꯂꯥꯟꯖꯦꯟꯅꯗꯨꯅ ꯌꯨꯝꯂꯣꯟꯅꯔꯤꯕ ꯂꯩꯕꯥꯛꯇ ꯆꯪꯖꯐꯝ ꯂꯧꯗꯨꯅ ꯂꯩꯅꯈꯤꯕꯅꯤ ꯍꯥꯏꯔꯤ꯫ Manipur Department of Information and Public Relation, DIPRꯅꯁꯨ ꯏꯁꯨ ꯑꯁꯤꯒꯤ ꯃꯇꯥꯡꯗ NECꯅ ꯆꯤꯐ ꯃꯤꯅꯤꯁꯇꯔꯒꯤ ꯑꯃꯗꯤ ꯑꯇꯣꯞꯄ ꯃꯔꯤ ꯂꯩꯅꯕꯁꯤꯡꯒꯤ ꯑꯄꯤꯜꯒꯤ ꯃꯇꯨꯡ ꯏꯟꯅ ꯋꯤꯊꯗ꯭ꯔꯣ ꯇꯧꯈꯤꯕꯅꯤ ꯍꯥꯏꯅ ꯈꯪꯍꯜꯂꯛꯈꯤ ꯑꯃꯗꯤ ꯑꯔꯥꯟꯕ ꯏꯟꯐꯣꯔꯃꯦꯁꯟꯁꯤꯡ ꯀꯔꯦꯛꯁꯟ ꯇꯧꯕ ꯃꯊꯧ ꯇꯥꯏ ꯍꯥꯏꯅ ꯐꯣꯡꯗꯣꯔꯛꯂꯤ꯫